ꯃꯌꯥꯝ, ꯒꯨꯗ ꯏꯚꯤꯅꯤꯡ, ꯒꯨꯗ ꯑꯥꯐꯇꯔꯅꯨꯟ꯫ ꯑꯗꯣ ꯑꯩꯈꯣꯏ ꯁꯨꯃꯥꯏꯅ ꯉꯁꯤ ꯀꯩꯅꯣꯗ, ꯁꯤꯄꯥꯍꯤꯖꯂꯥꯗ ꯀꯩꯅꯣ ꯂꯥꯛꯏ ꯑꯩꯈꯣꯏ꯫ ꯑꯩꯈꯣꯏ ꯁꯨꯃꯥꯏꯅ ꯑꯩꯈꯣꯏ ꯑꯣꯖꯥ ꯃꯌꯥꯝ, ꯍꯥꯏꯕꯗꯤ ꯏꯆꯤꯜ ꯏꯅꯥꯎ ꯃꯌꯥꯝ, ꯄꯨꯡ ꯅꯠ ꯁꯪꯀꯤꯔꯇꯟꯒꯤ ꯑꯣꯖꯥ ꯃꯌꯥꯝ ꯑꯩꯈꯣꯏ, ꯍꯥꯏꯕꯗꯤ ꯑꯣꯖꯥ ꯍꯥꯏꯕꯗꯤ ꯑꯗꯨꯝ ꯑꯩꯈꯣꯏ ꯏꯁꯩ ꯇꯧꯕꯤꯅꯕ ꯏꯆꯤꯜ ꯏꯅꯥꯎ ꯃꯌꯥꯝ ꯉꯁꯤ ꯑꯩꯈꯣꯏ ꯑꯌꯨꯛꯇ ꯕꯟꯗꯥ ꯆꯥꯔꯦ꯫ ꯑꯗꯨꯒꯤ ꯃꯊꯪꯗ ꯍꯧꯖꯤꯛ ꯑꯩꯈꯣꯏ ꯁꯤꯄꯥꯍꯤꯖꯂꯥꯗ ꯀꯣꯏꯕ ꯂꯥꯛꯏ꯫ ꯖꯨꯗ, ꯖꯨꯗ, ꯁꯤꯄꯥꯍꯤꯖꯂꯥ ꯖꯨꯗ꯫ ꯖꯨꯗ꯫ ꯑꯗꯣ ꯉꯁꯤ ꯅꯣꯛꯅꯕꯒꯤ ꯋꯥꯔꯤ ꯑꯃ ꯑꯣꯏꯁꯦ꯫ ꯑꯩꯈꯣꯏ ꯉꯁꯤ ꯍꯧꯖꯤꯛ ꯂꯥꯛꯄꯁꯦ, ꯑꯩꯈꯣꯏ ꯇꯤꯀꯦꯠ ꯆꯥ ꯆꯪꯉꯛꯄꯅꯦꯕ꯫ ꯁꯦ, ꯑꯩꯈꯣꯏ ꯑꯣꯖꯥ ꯕꯤꯖꯦꯁꯁꯦ, ꯃꯣꯏ ꯀꯀꯥꯏ ꯃꯃꯤꯡ ꯍꯥꯏꯔꯒ ꯑꯩꯈꯣꯏꯁꯦ ꯇꯤꯀꯦꯠ ꯀꯛꯇꯅ ꯆꯪꯉꯛꯄꯅꯦ ꯍꯥꯏꯕ꯫ ꯐ꯭ꯔꯤꯗ ꯍꯦꯛꯇ ꯆꯪꯉꯛꯄꯩ ꯋꯥꯅꯤ꯫ ꯅꯪ 40 ꯇꯌꯥ ꯅꯠꯇꯦ, ꯑꯇꯩꯁꯨ ꯍꯦꯟꯅ ꯆꯪꯉꯤ꯫ ꯁꯤꯗ 40 ꯃꯃꯥꯡꯒꯤꯗꯨꯗꯤ꯫ ꯃꯃꯥꯡꯒꯤꯁꯨ ꯑꯃ ꯆꯪꯉꯤꯗꯨꯗꯤ꯫ ꯑꯗꯨꯅ ꯁꯤ ꯑꯗꯣꯝꯗ ꯂꯥꯛꯑꯒꯅꯦ, ꯑꯗꯣꯝꯗ ꯂꯥꯛꯇꯣꯏꯁꯤ꯫ ꯂꯥꯛꯇ ꯁꯤꯗ ꯑꯗꯨꯝ ꯀꯛꯇꯧꯅꯤ꯫ ꯑꯉꯧꯕ ꯑꯩꯈꯣꯏ ꯁꯤꯗ ꯐꯖꯅꯤ꯫ ꯁꯜꯂꯤ ꯍꯧꯖꯤꯛ ꯃꯌꯥꯝ ꯌꯦꯡꯃꯤꯟꯅꯁꯤ꯫ বড় ভাই, বড় ভাই, দেখা গেল না? বড় ভাই, ওঠেন না। বড় ভাই। ꯌꯦꯡꯉꯦ, ꯁꯦ, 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 ꯅꯨꯡꯁꯥ ꯌꯦꯡꯉꯦ ꯍꯥꯏꯕꯁꯦ꯫ ও বড় ভাই। ꯁꯣꯝꯗ ꯂꯥꯛꯑꯣ, ꯁꯣꯝꯗ ꯎꯠꯂꯨ, ꯐꯖꯅ ꯂꯥꯛꯑꯣ, ꯁꯣꯝꯗ꯫ ꯇꯥ ꯆꯥꯎ꯫ ꯑꯁꯣꯝꯗ ꯑꯃꯈꯛ ꯂꯩ ꯃꯥꯜꯂꯦ꯫ आँखों से आँखें मिला ꯍꯥꯏꯗꯣ꯫ ꯑꯋꯣꯏꯕ ꯆꯥꯎꯔꯦ꯫ ꯁꯤ ꯑꯃ ꯂꯩꯔꯦ ꯃꯌꯥꯝ꯫ ꯅꯤꯄꯥꯟꯗꯅꯤ ꯁꯤꯗꯤ꯫ ꯍꯦꯜꯂꯣ꯫ ꯁꯦ ꯋꯦꯁ ꯕꯦꯡꯒꯣꯜ ꯇꯥꯏꯒꯔꯅꯤ ꯃꯌꯥꯝ꯫ ꯌꯦꯡꯃꯤꯟꯅꯁꯤ꯫ ꯀꯔꯤ ꯕꯦꯡꯒꯣꯜ? ꯋꯦꯁ ꯕꯦꯡꯒꯣꯜ꯫ ꯋꯦꯁ ꯕꯦꯡꯒꯣꯜ ꯇꯥꯏꯒꯔꯅꯤ꯫ ꯔꯣꯌꯦꯜ ꯕꯦꯡꯒꯣꯜ, ꯔꯣꯌꯦꯜ ꯕꯦꯡꯒꯣꯜ꯫ ꯃꯌꯥꯝ ꯋꯥꯔꯧ ꯆꯥꯗꯦ, ꯔꯣꯌꯦꯜ ꯕꯦꯡꯒꯣꯜꯅꯤ꯫ ꯑꯩ ꯆꯤꯟꯁꯦ ꯁꯣꯏꯈꯔꯦ꯫ ꯃꯌꯥꯝ, ꯁꯤ ꯔꯣꯌꯦꯜ ꯕꯦꯡꯒꯣꯜ ꯇꯥꯏꯒꯔꯅꯤ ꯁꯤ꯫ ꯌꯦꯡꯃꯤꯟꯅꯁꯤ ꯃꯌꯥꯝ꯫ ꯃꯈꯥꯗꯁꯨ ꯃꯌꯥꯝ ꯑꯇꯩꯁꯨ ꯌꯦꯡꯍꯟꯖꯔꯛꯀꯦ꯫ ꯃꯌꯥꯝ, ꯑꯩꯈꯣꯏ ꯑꯃꯨꯛ ꯊꯣꯛꯑꯦ꯫ ꯔꯣꯌꯦꯜ ꯕꯦꯡꯒꯣꯜ ꯇꯥꯏꯒꯔ ꯂꯣꯏꯅ ꯑꯥꯗ ꯂꯩꯔꯦ, ꯔꯣꯌꯦꯜ ꯕꯦꯡꯒꯣꯜ ꯇꯥꯏꯒꯔꯁꯦ꯫ ꯑꯗꯣ ꯍꯧꯖꯤꯛ ꯊꯣꯛꯑꯦ ꯑꯩꯈꯣꯏ꯫ ꯍꯧꯖꯤꯛ ꯑꯩꯈꯣꯏ ꯆꯠꯇꯧꯁꯦ ꯑꯇꯩ ꯀꯩ ꯀꯩ ꯂꯩꯕ ꯌꯦꯡꯅꯁꯦ ꯍꯥꯏꯅ ꯇꯧꯕꯅꯤ ꯃꯌꯥꯝ꯫ ꯑꯩꯗꯤ ꯑꯃ ꯃꯅꯝꯗꯣ ꯅꯝꯃꯤ꯫ ꯑꯃ ꯀꯔꯝꯕ ꯕꯥꯏꯇꯣꯟ? ꯑꯁꯤꯅꯤ ꯑꯩꯅ ꯃꯅꯝ ꯍꯥꯏ꯫ ꯑꯗꯨꯝꯕ ꯑꯆꯣꯠ ꯑꯔꯥꯛꯇꯣ ꯄꯥꯏꯗꯕꯅ ꯐꯕꯅꯤ꯫ ꯑꯀꯪꯕ ꯁꯤꯖꯤꯟꯅꯧ, ꯑꯀꯪꯕ꯫ ꯑꯀꯪꯕ ꯁꯤꯖꯤꯟꯅꯧ꯫ ꯃꯌꯥꯝ ꯌꯦꯡꯃꯤꯟꯅꯁꯤ, ꯑꯩꯈꯣꯏ ꯁꯤꯕꯩꯖꯂꯥꯗ ꯀꯣꯏꯕ ꯂꯥꯛꯏ꯫ ꯑꯗꯣ ꯋꯥꯔꯤꯁꯦ ꯃꯌꯥꯝ ꯅꯨꯡꯉꯥꯏꯔꯤ, ꯋꯥꯔꯤꯁꯦ ꯏꯒꯅꯣꯔ꯫ ꯑꯩ ꯚꯣꯏꯁꯁꯦ ꯃꯌꯥꯝ ꯏꯒꯅꯣꯔ ꯇꯧꯕꯤꯌꯨ꯫ ꯑꯗꯣ ꯁꯤꯒ ꯂꯥꯛꯑꯦ, ꯑꯗꯣ ꯃꯌꯥꯝꯁꯤꯒ ꯂꯩꯔꯦ꯫ ꯂꯩꯕꯅꯤ ꯂꯪꯕꯨꯏꯗꯣ꯫ ꯋꯥꯀꯤꯡ ꯇꯧ ꯂꯩꯕꯅꯤ ꯑꯗꯨꯝ꯫ ꯃꯁꯥꯗ ꯂꯣꯏꯔꯕꯅꯤ ꯄꯨꯔꯥ꯫ ꯌꯥꯎꯗ꯭ꯔꯕꯅꯤ ꯃꯉꯣꯟꯗ꯫ ꯃꯉꯣꯟꯗ ꯌꯥꯎꯗ꯭ꯔꯦ꯫ ꯅꯍꯥꯟꯗꯁꯨ ꯑꯩꯈꯣꯏ ꯎꯏꯌꯦ꯫ ꯑꯩꯈꯣꯏ ꯑꯩꯒꯥ ꯑꯃꯅ ꯂꯤꯟ ꯀꯥꯡ ꯊꯤꯔꯤ, ꯑꯩꯈꯣꯏ ꯁꯣꯝꯗ ꯀꯔꯤꯝꯇ ꯐꯪꯗꯦ ꯇꯧꯏ꯫ ꯂꯤꯟ ꯀꯥꯡꯗꯣ ꯀꯥꯏꯅꯣ? ꯁꯦ, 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 ꯑꯩꯈꯣꯏ ꯑꯩꯒꯥ ꯑꯃꯟꯁꯦ ꯁꯦ꯫ ꯑꯁꯦ ꯑꯩꯈꯣꯏ ꯉꯁꯤ ꯕꯟꯗꯥ ꯊꯣꯡꯕꯒꯤ ꯑꯩ ꯇ꯭ꯔꯤꯄꯨꯔꯥꯒꯤꯅꯦ ꯍꯥꯏꯕ꯫ ꯑꯦꯁꯤꯁꯇꯦꯟꯅꯤ꯫ ꯑꯒꯔꯇꯂꯥꯒꯤꯅꯦ ꯍꯥꯏꯕ꯫ ꯑꯒꯔꯇꯂꯥꯒꯤ ꯑꯣꯏꯕꯁꯦ ꯑꯩꯁꯦ ꯑꯁꯤ ꯃꯐꯝꯁꯦ ꯄꯨꯟꯁꯤꯒꯤ ꯐꯥꯎ ꯂꯥꯛꯇꯦ꯫ ꯉꯁꯤ ꯑꯩꯈꯣꯏ ꯏꯌꯥꯝꯕ ꯕꯤꯖꯦꯁꯀꯤꯗꯃꯛꯇ ꯐ꯭ꯔꯤꯗ, ꯐ꯭ꯔꯤꯗ, ꯐ꯭ꯔꯤꯗ ꯆꯪꯉꯝꯕꯅꯦ꯫ ꯑꯁꯤ ꯑꯩꯈꯣꯏ ꯕꯤꯖꯦꯁꯁꯦ ꯀꯨꯆꯨꯗꯤ ꯌꯥꯝ ꯈꯪꯗꯦ, ꯌꯦꯡꯁꯤ꯫ ꯈꯨꯗꯤ ꯁꯤꯔꯝꯗꯣꯔꯦ ꯀꯩꯅꯣ꯫ ꯍꯧꯗꯣꯡꯅꯤꯌꯦ꯫ ꯃꯦꯛꯂꯥ ꯆꯤꯇꯥꯅꯦ꯫ ꯁꯤꯅ ꯁꯤ ꯑꯣꯏꯔꯦ꯫ ꯃꯌꯥꯝ ꯀꯅꯥ ꯀꯅꯥ ꯂꯥꯛꯏꯃꯣ? ꯃꯌꯥꯝ ꯑꯝꯇ ꯁꯣꯝꯗ ꯑꯣꯟꯊꯣꯔꯛꯑꯣ꯫ ꯁꯣꯝꯗ ꯑꯣꯟꯕꯤꯔꯛꯑꯣ꯫ ꯍꯥꯏ, ꯍꯥꯏ꯫ ꯉꯥꯏꯈꯣ, ꯐꯣꯇꯣ ꯑꯝꯇ ꯀꯥꯞꯀꯦ꯫ ꯃꯈꯨꯠ ꯊꯥꯡꯒꯠꯂꯨ, ꯃꯈꯨꯠ ꯊꯥꯡꯒꯠꯂꯨ꯫ ꯑꯩ ꯌꯥꯎꯗꯦ, ꯑꯩ ꯌꯥꯎꯗꯦ꯫ ꯑꯩ ꯈꯨꯠꯁꯤꯗꯤ ꯇꯦꯟꯕꯅ ꯎꯔꯝꯃꯣꯏꯌꯦ꯫ ꯈꯨꯠ ꯁꯥꯡꯕ ꯍꯧꯅꯩ꯫ ꯑꯩꯈꯣꯏ ꯏꯌꯥꯝꯕꯁꯦ ꯋꯥꯔꯤꯒꯗꯤ ꯍꯥꯏꯐꯦꯠ ꯅꯨꯡꯉꯥꯏꯕꯅꯤ꯫ ꯑꯦ, ꯕꯤꯖꯦꯁꯦ ꯑꯩꯈꯣꯏ ꯂꯝ ꯄꯨꯔꯥ ꯍꯦꯟꯖꯜꯂꯦ꯫ ꯈꯨꯠ ꯁꯥꯡꯕ ꯍꯧꯅꯤꯡꯉꯦ꯫ ꯈꯠꯄꯁꯨ ꯅꯨꯡꯉꯥꯏꯗꯅ꯫ ꯅꯪ ꯇꯦꯟꯅ ꯈꯠꯄ ꯀꯩꯅꯣ ꯇꯧꯔꯛꯀꯦꯔꯥ? ꯗꯥꯏꯔꯤ ꯇꯦꯜꯂꯁꯨ ꯑꯗꯨꯝ ꯈꯠꯄ ꯅꯨꯡꯉꯥꯏ ꯑꯗꯨꯒ꯫ ꯑꯁꯤꯗꯁꯨ ꯅꯨꯡꯁꯥ ꯂꯩꯌꯦ꯫ ꯑꯁꯤꯁꯨ ꯈꯨꯕꯤ ꯃꯊꯛ ꯈꯪꯗꯦ꯫ ꯑꯗꯨ ꯁꯤꯗ꯫ ꯌꯥꯏꯌꯦ꯫ ꯑꯁꯤꯗ ꯆꯪꯗꯧꯅꯤ꯫ ꯈꯨꯕꯤ ꯍꯥꯏꯕ ꯅꯠꯇꯦ, ꯈꯣꯡꯕꯤ ꯍꯥꯏꯕꯅꯤꯌꯦ ꯃꯣꯏꯗꯣ꯫ ꯑꯗꯣ ꯃꯌꯥꯝ ꯌꯦꯡꯃꯤꯟꯅꯁꯤ, ꯃꯈꯥꯗꯁꯨ ꯑꯇꯩꯁꯨ ꯌꯦꯡꯍꯟꯖꯔꯛꯀꯦ꯫ ꯃꯌꯥꯝ, ꯑꯩꯈꯣꯏ ꯁ꯭ꯋꯥꯏꯗ ꯁꯣꯖꯥꯔꯨ ꯍꯥꯏꯗꯤ ꯁꯕꯨ ꯗꯦꯝ ꯍꯥꯏꯇꯥꯔꯦ꯫ ꯁꯕꯨ, ꯁꯕꯨ꯫ ꯁꯕꯨ ꯗꯦꯝ, ꯁꯕꯨ ꯗꯦꯝ꯫ ꯑꯩꯈꯣꯏ ꯃꯩꯇꯩꯂꯣꯟ ꯁꯕꯨ ꯗꯦꯝ ꯀꯧꯔꯤꯁꯦ꯫ ꯑꯗꯣ ꯃꯌꯥꯝ ꯌꯦꯡꯃꯤꯟꯅꯁꯤ꯫ ꯅꯝꯊꯤꯕꯅꯤꯍꯦ ꯁꯤꯗꯤ꯫ ꯏꯁ, ꯅꯝꯊꯤꯕꯅꯤ ꯁꯤꯗꯤ꯫ ꯂꯩꯕ꯭ꯔꯣ? ꯂꯩꯌꯦ ꯁꯤꯗꯤ꯫ ꯅꯝꯊꯤꯕꯅꯤ ꯁꯤꯗꯤ꯫ ꯐꯖꯅ ꯅꯝꯊꯤꯕꯅꯤ꯫ ꯀꯥꯞꯊꯣꯔꯛꯀꯅꯤ ꯃꯥꯏꯁꯦ ꯎꯔꯕ ꯍꯥꯏꯒꯠꯂꯤꯁꯦ꯫ ꯑꯩꯈꯣꯏ ꯑꯣꯖꯥ ꯕꯤꯖꯦꯁꯀꯤ ꯋꯥꯔꯤ ꯇꯥꯁꯤ ꯃꯌꯥꯝ꯫ ꯃꯣꯌꯨꯔ ꯃꯀꯥ ꯁꯟꯗꯣꯛꯄꯒꯤ ꯋꯥꯔꯤꯅꯤ ꯑꯩꯈꯣꯏ ꯑꯣꯖꯥ ꯕꯤꯖꯦꯁ ꯂꯤꯔꯤꯁꯦ꯫ ꯃꯌꯥꯝ ꯑꯁꯤꯒ ꯑꯩꯃ ꯂꯦꯗꯤꯁ ꯑꯦꯟ ꯖꯦꯟꯁꯅꯤ ꯁꯤꯗꯤ꯫ ꯌꯥꯏ, ꯀꯅꯥꯒꯨꯝꯕ ꯏꯌꯥꯗ ꯌꯥꯕ ꯃꯐꯝꯅꯤ ꯁꯦ꯫ ꯁ꯭ꯋꯥꯏꯗꯁꯨ ꯐꯝꯐꯝ ꯑꯣꯏ ꯂꯩꯔꯦ ꯃꯌꯥꯝ꯫ ꯀꯅꯥꯒꯨꯝꯕ ꯀꯣꯏꯕ ꯂꯥꯛꯑ ꯋꯥꯔꯗꯤ ꯌꯥꯝ ꯐꯝꯕ ꯌꯥꯏ꯫ ꯑꯗꯣ ꯂꯝꯕꯦꯟꯒꯗꯤ ꯌꯥꯝ ꯐꯖꯔꯦ ꯇꯧꯔꯤꯁꯦ꯫ ꯃꯌꯥꯝ ꯆꯠꯃꯤꯟꯅꯕꯁꯦ ꯑꯩꯈꯣꯏ ꯃꯌꯥꯝꯅꯤ ꯃꯌꯥꯝ꯫ ꯑꯁꯤ ꯑꯩꯈꯣꯏ ꯗꯗꯥ꯫ ꯑꯩ ꯈꯨꯕꯤ ꯎꯗꯕꯅꯤꯀꯣ꯫ ꯑꯁꯤ ꯑꯩꯈꯣꯏ ꯑꯣꯖꯥ ꯕꯤꯖꯦꯁ, ꯑꯁꯤꯅ ꯑꯩꯈꯣꯏ ꯇꯨꯁꯥꯔ, ꯑꯁꯤꯅ ꯑꯩꯈꯣꯏ ꯑꯃꯟ, ꯑꯁꯤꯅ ꯑꯩꯈꯣꯏ ꯕꯥꯄꯣꯟ꯫ ꯑꯩꯅꯤꯁꯦ꯫ ꯁꯦ ꯑꯩꯅꯦ ꯍꯥꯏꯕ꯫ ꯕꯣꯁ꯫ ꯄꯨꯡ ꯆꯣꯂꯣꯝ ꯑꯩꯈꯣꯏ ꯃꯌꯥꯝꯁꯦ ꯁ꯭ꯔꯤ ꯔꯥꯙꯥ ꯒꯣꯕꯤꯟꯗ ꯄꯨꯡ ꯆꯣꯂꯣꯝ ꯒ꯭ꯔꯨꯞꯀꯤ ꯃꯦꯝꯕꯔ ꯑꯣꯏꯔꯦ ꯃꯌꯥꯝꯁꯦ꯫ ꯑꯗꯣ ꯏꯁꯩ ꯑꯅꯤ ꯏꯆꯥꯎ ꯆꯥꯎ ꯌꯥꯎꯔꯤ꯫ ꯅꯠꯇꯦ꯫ ꯂꯥꯛꯏꯗꯣ ꯏꯁꯩꯒꯤ ꯀꯩꯅꯣꯗꯒꯤ ꯂꯥꯛꯏꯗꯣ꯫ ꯑꯗꯣ ꯀꯅꯥꯒꯨꯝꯕ ꯃꯤ ꯁꯣꯝꯗ, ꯑꯃꯟ, ꯁꯣꯝꯗ ꯂꯥꯛꯑꯣ꯫ ꯑꯗꯣ ꯁꯤꯈꯩ ꯗꯣꯟꯗ ꯆꯠꯇꯣꯏꯅꯦ꯫ ꯑꯗꯣ ꯀꯅꯥꯒꯨꯝꯕ ꯄꯨꯡ ꯏꯁꯩ ꯕꯥꯔꯇꯣꯟ ꯂꯩꯔꯗꯤ ꯑꯩꯈꯣꯏ ꯗꯗꯥꯒ ꯀꯣꯟꯇꯦꯛ ꯇꯧꯕꯤꯔꯣ꯫ ꯗꯗꯥꯒꯤ ꯅꯝꯕꯔꯗꯣ ꯒ꯭ꯔꯨꯞꯇ ꯌꯥꯎꯕꯅꯤ꯫ ꯑꯗꯣ ꯏꯟꯁꯇꯥꯒ꯭ꯔꯥꯝꯗꯁꯨ ꯑꯩꯈꯣꯏ ꯆꯦꯅꯦꯜ ꯂꯩꯕꯅꯤ, ꯑꯗꯨ ꯑꯗꯨꯝ ꯆꯪꯕꯤꯕ ꯌꯥꯅꯤ ꯃꯌꯥꯝ꯫ ꯐꯦꯁꯕꯨꯛꯇꯁꯨ ꯂꯩ ꯍꯥꯏꯌꯦ꯫ ꯑꯗꯨ ꯑꯩꯈꯣꯏ ꯑꯃ ꯏꯅꯥꯎꯁꯤꯅ ꯄꯥꯏꯕꯅꯤ ꯑꯗꯣ꯫ ꯑꯩꯈꯣꯏ ꯏꯅꯥꯎꯁꯦ ꯃꯁꯛ ꯐꯖꯕꯁꯦ, ꯍꯦꯔꯣ ꯃꯥꯟꯕꯁꯦ꯫ ꯚꯜꯂꯨꯛ ꯑꯣꯏꯔꯁꯨ ꯀꯩꯅꯣ ꯄ꯭ꯔꯖꯥꯇꯤꯗꯨꯅꯤ ꯁꯤꯁꯦ꯫ ꯑꯩ, ꯑꯩ, ꯑꯣꯟꯊꯔꯅꯤ, ꯑꯣꯟꯊꯔꯅꯤ, ꯑꯣꯟꯊꯔꯅꯤ꯫ ꯃꯇꯟ ꯇꯟꯕꯅꯤ ꯃꯣꯏꯁꯦ ꯈꯪꯕ꯭ꯔꯣ? ꯃꯣꯏ ꯀꯥ ꯇꯨꯝꯕ ꯌꯥꯝ ꯅꯨꯡꯁꯤꯔꯝꯃꯕꯅꯤ꯫ ꯃꯣꯏꯗꯒꯤꯅꯦ ꯍꯧꯖꯤꯛꯀꯤ ꯄꯥꯟꯗꯥ ꯍꯥꯏꯁꯦ, ꯄꯥꯟꯗꯥꯗꯨ ꯅꯠꯇꯦ ꯁꯨꯝ, ꯄꯥꯟꯗꯥꯗꯨꯁꯨ ꯃꯣꯏꯒ ꯄ꯭ꯔꯖꯥꯇꯤꯒꯤ ꯑꯦꯛ ꯄ꯭ꯔꯖꯥꯇꯤꯅꯦꯕ꯫ ꯄꯥꯟꯗꯥꯗꯨ ꯑꯁꯤꯒ ꯂꯩꯇ꯭ꯔꯣ? ꯂꯩꯇꯦ꯫ ꯀꯩꯒꯤ ꯂꯩꯇꯦ? ꯃꯈꯥꯗ ꯃꯌꯥꯝ ꯌꯦꯡꯃꯤꯟꯅꯁꯤ꯫ ꯍꯥꯏꯐꯦꯠ ꯋꯥꯏ, ꯏꯪꯊꯝꯊꯥ ꯁꯥꯕꯩ ꯋꯥꯅꯤ꯫ ꯀꯩꯅꯣ ꯇꯧꯕ ꯀꯥꯏꯁꯦ, ꯁꯤꯄꯥꯏꯖꯂꯥ ꯃꯅꯨꯡ ꯈꯣꯡ ꯆꯠꯄ ꯀꯥꯏꯁꯦ, ꯑꯁ, ꯍꯥꯏꯐꯦꯠ ꯋꯥꯈ꯭ꯔꯖꯥꯠꯅꯤ꯫ ꯑꯁ, ꯋꯥꯔꯦ ꯇꯧꯔꯤꯁꯦ꯫ ꯃꯣꯏꯗꯤ ꯑꯝꯇ ꯋꯥꯗ ꯃꯥꯜꯂꯦ꯫ ꯁꯦ, ꯑꯩꯈꯣꯏ ꯑꯣꯖꯥꯁꯤꯡꯁꯦ, ꯑꯩꯈꯣꯏꯒꯤ ꯒ꯭ꯔꯨꯞ, ꯍꯥꯏꯕꯗꯤ ꯑꯩꯈꯣꯏꯅ ꯁꯪꯀꯤꯔꯇꯣꯟ ꯇꯧꯕ ꯏꯃꯥꯟꯅꯕꯁꯤꯡ ꯍꯥꯏꯇꯥꯔꯦꯀꯣ꯫ ꯑꯁꯦ ꯑꯩꯈꯣꯏ ꯁꯤꯄꯥꯏꯖꯂꯥꯒꯤ ꯄ꯭ꯔꯥꯏꯗ, ꯍꯥꯏꯕꯗꯤ ꯁꯤꯄꯥꯏꯖꯂꯥꯒꯤ ꯂꯧꯈꯠ, ꯍꯥꯏꯕꯗꯤ ꯈ꯭ꯋꯥꯏꯗꯒꯤ ꯑꯍꯦꯟꯕ ꯄꯣꯠꯅꯤ ꯁꯦ ꯃꯌꯥꯝ꯫ ꯆꯣꯁꯃꯥ ꯕꯥꯅꯣꯔ, ꯑꯩꯈꯣꯏ ꯁꯤꯄꯥꯏꯖꯂꯥ ꯖꯨꯒꯤ꯫ ꯁꯤꯄꯥꯏꯖꯂꯥ ꯍꯥꯏꯗꯤ ꯑꯩꯈꯣꯏ ꯖꯨ ꯃꯅꯥꯛ ꯑꯣꯏꯕꯅꯤꯅ ꯑꯗꯨꯝ ꯑꯩꯈꯣꯏꯒꯤ ꯁꯤꯄꯥꯏꯖꯂꯥ ꯍꯥꯏꯇꯥꯔꯦꯀꯣ꯫ ꯆꯣꯁꯃꯥ ꯍꯥꯏꯁꯤꯗꯤ ꯀꯩ ꯀꯧꯔꯦ ꯃꯩꯇꯩꯂꯣꯟꯗ? ꯑꯅꯣꯛ꯫ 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 ꯑꯅꯣꯛ ꯎꯞꯄ ꯌꯣꯡ ꯍꯥꯏꯗꯣ ꯁꯤꯅꯤ꯫ ꯏꯪꯂꯤꯁꯅ ꯍꯥꯏꯔ ꯁ꯭ꯄꯦꯛ ꯍꯥꯏꯗꯣ, ꯑꯅꯣꯛ꯫ ꯌꯥꯝ ꯐꯖꯕꯅꯤ ꯁꯦ, ꯁꯦ, ꯁꯦ꯫ ꯍꯩ, ꯇꯥꯟ ꯌꯥꯝ ꯆꯥꯅ ꯆꯣꯡꯉꯤ ꯃꯥꯏꯁꯦ꯫ ꯀꯇꯥꯗ ꯆꯣꯡꯉꯤ ꯃꯥꯁꯦ꯫ ꯀꯃꯥꯏ ꯀꯇꯥꯗ ꯆꯣꯡꯉꯤꯅꯦ? ꯅꯠꯇꯦ, ꯃꯥꯏꯁꯦ ꯌꯦꯡꯉꯣ, ꯑꯃꯁꯤꯕꯨ ꯎꯕꯗ ꯇꯧꯏꯅꯦ꯫ ꯐꯖꯩꯀꯣ ꯃꯣꯏꯁꯤꯡꯁꯦ꯫ ꯇꯧꯗꯣꯏ, ꯇꯧꯗꯣꯏ꯫ ꯁꯤ ꯃꯌꯥꯝ ꯈꯥꯂꯤ ꯂꯩꯔꯦ ꯆꯥꯏꯁꯤꯗꯤ ꯀꯩ? ꯑꯦ, ꯁꯤꯗꯤ ꯀꯩꯅꯣꯅꯦ, ꯃꯉꯛꯁꯝꯗ ꯀꯩꯅꯣ ꯌꯥꯎꯔꯤꯅꯦ꯫ ꯍꯅꯨꯃꯥꯟ, ꯍꯅꯨꯃꯥꯟ꯫ ꯃꯐ꯭ꯂꯥꯔ ꯌꯥꯎꯔꯤꯁꯤꯗꯤ꯫ ꯅꯠꯇꯦ, ꯑꯁꯦꯡꯕ ꯌꯦꯡꯉꯨ, ꯃꯐ꯭ꯂꯥꯔ ꯌꯥꯎꯔꯤꯃꯤ꯫ ꯃꯐ꯭ꯂꯥꯔ ꯌꯥꯎꯔꯤꯗꯨ ꯌꯦꯡꯉꯨ, ꯌꯦꯡꯉꯨ꯫ ꯃꯐ꯭ꯂꯥꯔ ꯌꯥꯎꯔꯤ ꯃꯣꯏꯁꯤꯗꯤ꯫ ꯈꯔ ꯖꯨꯝ ꯇꯧ꯫ ꯑꯆꯧꯕꯁꯦ ꯌꯦꯡꯉꯣ, ꯑꯃ꯫ ꯑꯗꯨ ꯎꯔꯕ? ꯃꯉꯛꯁꯝ ꯌꯧꯔꯕ? ꯑꯗꯨ ꯃꯈꯥꯗ ꯂꯩ, ꯑꯗꯨ ꯃꯈꯥꯗ ꯂꯩ, ꯑꯗꯨ꯫ ꯑꯗꯨ ꯃꯐ꯭ꯂꯥꯔ ꯌꯥꯎꯔꯤꯁꯦ꯫ ꯃꯐ꯭ꯂꯥꯔ ꯌꯥꯎꯔꯤꯁꯦ꯫ ꯃꯐ꯭ꯂꯥꯔ꯫ ꯑꯁꯤ ꯃꯌꯥꯝ ꯈꯣꯡꯉꯛꯇꯧꯅꯤ ꯁꯤ ꯖꯣꯟꯁꯦ꯫ They are found in Arunachal Pradesh, Assam, Manipur. ꯅꯦꯠꯁꯜꯂꯦ, ꯅꯦꯠꯁꯜꯂꯦ꯫ ꯃꯥ ꯊꯧꯁꯥꯗꯦ, ꯋꯥꯔꯦ꯫ ꯑꯥꯗ ꯂꯩꯈꯔꯦ꯫ Are tropical with wet, hot summer with ꯆꯠꯇꯧꯁꯦ꯫ ꯑꯃꯨꯛꯀ, ꯑꯃꯨꯛꯀ꯫ ꯀꯥꯞꯄꯣ꯫ ꯑꯃꯨꯛꯀ, ꯑꯃꯨꯛꯀ, ꯑꯃꯨꯛꯀ꯫ ꯇꯧꯃꯣ, ꯇꯧꯃꯣ꯫ ꯑꯃꯨꯛꯀ, ꯑꯃꯨꯛꯀ꯫ ꯕꯥꯔꯗꯦꯗ ꯊꯥꯡꯒꯠꯂꯛ ꯇꯥꯔꯦ ꯅꯣꯏ, ꯂꯣꯏꯔꯦ꯫ ꯁꯤꯗ ꯅꯨꯡꯁꯥ ꯂꯩꯔꯦ꯫ ꯑꯣ, ꯐꯔꯦ꯫ ꯁꯦ, ꯌꯦꯡꯃꯤꯟꯅꯁꯤ ꯃꯌꯥꯝ꯫ ꯅꯨꯄꯥ ꯂꯩ ꯁꯤꯗꯤ꯫ ꯃꯣꯏꯒꯤ ꯃꯌꯥꯝ ꯑꯣꯖꯥ ꯒꯧꯔꯥꯏꯗꯣ ꯁ꯭ꯋꯥꯏꯗ ꯂꯩꯔꯦ꯫ ꯑꯗꯨ ꯀꯥꯏꯅꯣ ꯑꯗꯨꯕꯣ? ꯑꯇꯩ ꯌꯦꯡꯁꯦ ꯃꯌꯥꯝ꯫ ꯑꯦ, ꯁꯤꯗꯤ ꯁꯤꯒ ꯂꯩꯔꯦ ꯁꯤꯗꯤ꯫ ꯑꯁꯤ ꯆꯔꯨꯒ ꯆꯦꯁꯟ ꯂꯩ, ꯏꯪꯉ ꯃꯥꯜꯂꯦ ꯃꯣꯏꯁꯨ꯫ ꯁꯤ ꯂꯩꯔꯦ ꯃꯌꯥꯝ꯫ ꯑꯍꯨꯝꯅꯤ ꯇꯧꯔꯤꯁꯤꯗꯤ꯫ ꯑꯁꯤꯅꯒ ꯆꯦꯜꯂꯗꯤ ꯃꯤ ꯍꯤꯡꯕꯩ ꯋꯥꯔꯤ ꯂꯩꯇꯦꯕ꯫ ꯃꯔꯤꯅꯤ ꯌꯥꯎꯔꯤꯁꯦ, ꯃꯔꯤꯅꯤ꯫ ꯑꯁ, ꯑꯃꯁꯨ ꯂꯩꯔꯤꯅꯦ꯫ ꯉꯥ ꯃꯀꯨ ꯁꯤꯕ ꯁꯤꯜꯂꯦ ꯁꯤꯗꯤ꯫ ꯑꯗꯨ ꯃꯆꯤ ꯃꯆꯤ ꯑꯃ ꯂꯩꯔꯦ꯫ ꯁꯤ ꯃꯤꯅ ꯌꯣꯝꯕꯤꯔꯤꯕꯣ? ꯃꯌꯥꯝ ꯑꯩꯈꯣꯏ ꯀ꯭ꯔꯣꯀꯣꯗꯥꯏꯜ ꯌꯦꯡ ꯆꯠꯂꯤꯅꯤꯁꯦ꯫ ꯃꯌꯥꯝꯗꯣ ꯁꯤꯒ ꯂꯩꯔꯦ, ꯀ꯭ꯔꯣꯀꯣꯗꯥꯏꯜ꯫ ꯑꯁ, ꯀꯩꯅꯣ ꯌꯥꯗꯦ ꯁꯤꯕꯣ? ꯃꯁꯤ ꯃꯁꯥ ꯅꯣꯏ꯫ ꯑꯁ, ꯀꯩꯅꯣꯅꯦ? ꯑꯃ ꯕꯥꯕꯟ ꯑꯝꯇ ꯆꯠꯊꯣꯛꯏꯅꯦ꯫ ꯖꯨꯝꯗꯣ ꯁꯤꯒ ꯑꯣꯏꯔꯕ, ꯁꯤꯒ ꯆꯠꯂꯨ, ꯁꯤꯒ ꯈꯔ ꯅꯛꯁꯜꯂꯨ꯫ ꯁꯤꯒ ꯂꯩꯔꯦ, ꯁꯤꯒ ꯐꯣꯀꯁ ꯑꯣꯏꯔꯕ, ꯁꯤꯒ, ꯁꯤꯒ꯫ ꯃꯁꯥ ꯆꯥꯎꯅ ꯃꯁꯥ ꯂꯨꯝꯊꯔꯝꯒꯅꯤ ꯍꯥꯏꯕꯗꯨꯗ ꯈꯟꯕ ꯍꯧꯔꯛꯄꯗꯨꯅꯤ꯫ ꯁꯤꯗ ꯍꯤꯡꯉꯤ ꯃꯤ꯫ ꯃꯆꯥ ꯑꯃꯇ ꯂꯩ ꯁꯤꯗ꯫ ꯁꯦꯡꯕꯅꯤ ꯃꯌꯥꯝ꯫ ꯑꯁꯤ ꯖꯥꯠꯇꯨꯒꯤ ꯃꯆꯥ ꯖꯥꯠꯅꯤ꯫ ꯁꯤ ꯃꯔꯨꯝꯒ ꯄꯣꯛꯑꯝꯗꯣꯏꯅꯤ ꯂꯩꯉꯣꯏ ꯃꯔꯛꯁꯤꯗ꯫ ꯍꯪꯀꯣꯛ ꯒꯨꯏꯜ ꯍꯥꯏꯗꯣ꯫ ꯒꯨꯏꯜ꯫ ꯀꯥꯏ ꯆꯠꯈ꯭ꯔꯕ ꯈꯪꯗꯦ ꯑꯩꯈꯣꯏ꯫ ꯁꯤ ꯂꯩꯔꯦ, ꯁꯤ ꯍꯪꯀꯣꯛ ꯍꯥꯏꯗꯨꯗꯤ ꯃꯌꯥꯝꯁꯦ꯫ ꯁꯤ ꯀꯩ ꯂꯤꯖꯥꯔꯗꯅꯣ ꯀꯧꯕꯅꯤ ꯁꯦ? ꯃꯊꯛꯇꯁꯨ ꯑꯃ ꯂꯩꯗꯅ꯫ ꯑꯃꯁꯨ ꯎꯔꯦ꯫ ꯑꯗꯨ ꯏꯀꯣꯛ ꯀꯣꯛꯄꯁꯤꯒ꯫ ꯁꯤ ꯀꯩꯅꯣ? ꯂꯦꯞꯇꯨꯝ ꯂꯩꯕ꯫ ꯀꯣꯛꯐꯥꯏ ꯀꯥꯔꯦ ꯁꯤꯗꯤ꯫ ꯅꯠꯇꯦ, ꯅꯠꯇꯦ, ꯅꯪ ꯇꯧꯔꯤꯗꯣ ꯀꯩꯅꯣ ꯍꯥꯏꯕꯁꯦ? ꯅꯪ ꯇꯧꯔꯤꯗꯣ ꯀꯩꯅꯣ? ꯅꯠꯇꯦ, ꯁꯥꯟꯅꯔꯦ꯫ ꯅꯨꯡꯉꯥꯏꯌꯦ ꯑꯩꯈꯣꯏ ꯉꯁꯤ ꯃꯌꯥꯝ꯫ ꯑꯁꯦ ꯃꯌꯥꯝ ꯎꯆꯦꯛ ꯃꯈꯜ ꯃꯈꯜ ꯂꯩꯕꯅꯦ, ꯑꯗꯣ ꯐꯖꯅꯗꯤ ꯎꯗꯔꯦ꯫ ꯇꯦꯅꯋꯥ꯫ ꯐꯖꯅ ꯐꯖꯅ ꯃꯣꯏ ꯀꯩ ꯎꯆꯦꯛꯅꯣ ꯁꯤꯕꯣ? ꯑꯃ ꯅꯪ ꯑꯁꯤꯗ ꯂꯥꯎ꯫ ꯇꯦꯅꯋꯥ ꯅꯥꯄꯨ ꯇꯦꯅꯋꯥꯅꯤ ꯁꯤꯗꯤ꯫ ꯃꯣꯏꯅꯥꯅꯤ ꯁꯤꯅ꯫ ꯑꯁꯤꯅ ꯔꯣꯁ ꯀꯩꯅꯣꯅꯤꯅ, ꯑꯁꯣꯝꯒꯤꯗꯣ ꯂꯕꯔꯅꯦꯕ꯫ ꯌꯦꯜꯂꯣ, ꯌꯦꯜꯂꯣ ꯆꯠꯄꯁꯦ꯫ ꯃꯌꯥꯝ ꯍꯧꯖꯤꯛꯇꯤ ꯎ ꯐꯪꯗꯕ ꯄꯣꯠꯅꯤꯁꯦ꯫ ꯍꯧꯖꯤꯛꯀꯥꯟꯗ ꯂꯪꯖꯥ ꯀꯥꯏꯁꯦ꯫ ꯍꯥꯟꯅ ꯃꯤ ꯁꯤꯔꯝꯃꯗꯤ ꯂꯪꯖꯥ ꯄꯥꯏꯈꯤꯕꯅꯤ꯫ ꯁꯨꯀꯨꯟꯅꯤ꯫ ꯆꯨꯝꯃꯦ ꯅꯪꯒꯤꯗꯨꯅ꯫ ꯀꯔꯝꯕ ꯁꯤꯁꯦ? ꯀꯩ ꯀꯧꯕ? ꯁꯤ ꯂꯪꯖꯥ ꯅꯠꯇꯦ꯫ ꯂꯪꯖꯥ ꯑꯁꯣꯝꯗ ꯂꯩꯕꯅꯦ꯫ ꯀꯩ ꯀꯧꯕ ꯁꯤꯕꯨ? ꯂꯪꯖꯥ꯫ ꯍꯦ, ꯂꯪꯖꯥ ꯅꯠꯇꯦ꯫ ꯃꯌꯥꯝ, ꯑꯩꯈꯣꯏ ꯁꯤꯄꯥꯏꯖꯂꯥ ꯀꯣꯏꯅ ꯂꯣꯏꯁꯤꯟꯕꯒꯤ ꯃꯇꯥꯡ ꯌꯧꯔꯛꯑꯦ꯫ ꯑꯩꯈꯣꯏ ꯑꯃꯟꯗꯣ ꯀꯥꯏꯅꯣ? ꯅꯠꯇꯦ, ꯑꯃꯟꯗꯣ ꯀꯥꯏꯅꯣ? Keep silence. ꯑꯩꯈꯣꯏ ꯑꯒꯔꯇꯂꯥ ꯌꯧꯔꯒꯦ꯫ ꯑꯦ, ꯑꯗꯣꯝꯗ ꯀꯩꯁꯨ ꯂꯩꯇꯕꯅꯦ꯫ ꯀꯩꯅꯣ ꯈꯔ ꯍꯨꯃꯥꯏꯕꯤ ꯈꯔ ꯂꯩꯕꯅꯦ꯫ ꯅꯥꯎꯕꯤ ꯃꯅꯥꯛ ꯌꯧꯗꯣꯏꯔꯣ? ꯑꯃꯟꯒꯤ ꯊꯣꯛꯁꯦ ꯑꯩ ꯇꯥꯅꯤꯡꯗꯕꯅ꯫ ꯌꯨꯇꯨꯕ ꯊꯥꯒꯠꯂꯣ꯫ ꯌꯨꯇꯨꯕꯇ ꯀꯥꯗꯧꯅꯤ ꯏꯕꯨꯡꯉꯣꯁꯦ꯫ ꯎꯔ ꯐꯔ ꯉꯥꯡꯁꯦ꯫ ꯍꯥꯏꯒꯗꯅ ꯑꯇꯩꯁꯤꯕꯣ꯫ ꯑꯃꯟ, ꯑꯃꯟ, ꯀꯣꯃꯦꯟ ꯃꯇ꯫ ꯇꯥ ꯇꯦꯟꯗꯥ ꯇꯦꯟꯗꯥ ꯈꯦ ꯇꯥ ꯇꯥꯡ ꯀꯥꯏꯗꯣ꯫ ꯑꯁꯤꯅ ꯀꯔꯤꯅꯣ? ꯍꯨꯃꯥꯏꯕꯤ ꯀꯥꯏꯗꯣ ꯁꯤꯅꯦꯕ꯫ ꯃꯥ ꯃꯃꯤꯠꯁꯦ꯫ ꯁꯦ ꯌꯥꯝ ꯈꯪꯉꯝꯃꯤꯅꯦ꯫ ꯑꯦ, ꯑꯩꯈꯣꯏ ꯏꯟꯗꯤꯌꯥ ꯅꯥꯒꯥꯂꯦꯟꯒꯁꯨ ꯁꯝꯅꯖꯥꯠꯅꯤ ꯑꯗꯨꯗꯤ꯫ ꯑꯁꯤ ꯑꯁꯣꯝꯗꯁꯨ ꯐꯖꯅ ꯂꯩꯕꯅꯤ꯫ ꯑꯩꯈꯣꯏ ꯂꯥꯛꯑꯦꯅ ꯆꯠꯂꯤꯔꯣ? ꯏꯀꯥꯏꯔꯣ ꯅꯪꯒꯤꯗꯣ? ꯃꯥꯏꯁꯤ ꯃꯁꯤ ꯑꯅꯤ ꯄꯥꯟꯖꯥꯠꯔꯣ? ꯅꯠꯇꯦ꯫ ꯁꯦ, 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 ꯍꯨꯗꯨ ꯕꯦꯖꯔꯗ ꯃꯌꯥꯝ ꯁꯦ ꯂꯩꯔꯦ꯫ ꯑꯁꯤꯅꯦ꯫ ꯑꯃꯨꯛꯀ ꯐꯥꯎꯔꯝꯃꯦ ꯑꯩꯈꯣꯏ꯫ ꯃꯌꯥꯝ ꯑꯩꯈꯣꯏ ꯅꯦꯛꯁ ꯀꯩꯅꯣꯗꯣ, ꯃꯣꯏꯒꯤ ꯉꯁꯥꯏ ꯈꯣꯡꯕꯗꯣ, ꯈꯣꯡꯕꯗꯣ, ꯎꯂꯨꯛꯇꯣ꯫ ꯎꯂꯨꯛ ꯑꯦꯁꯤ, ꯎꯂꯨꯛꯇꯣ ꯑꯃꯗꯣ ꯊꯣꯛ ꯑꯣꯏꯔꯦ, ꯁꯤꯅ ꯑꯣꯔꯤꯖꯤꯅꯦꯜ ꯑꯣꯏꯔꯦ꯫ ꯊꯥꯏꯅ ꯃꯃꯥꯡꯉꯩ ꯂꯩꯔꯝꯕꯗꯣ ꯁꯤꯅꯦꯕ꯫ ꯍꯥꯟꯅ ꯁꯨꯃꯥꯏꯅ ꯄꯥꯏ ꯂꯩꯔꯝꯕꯅꯦ꯫ ꯑꯗꯨ ꯄꯥꯏꯔꯤꯗꯨ ꯎꯗ꯭ꯔꯣ? ꯍꯣꯏꯅꯦ꯫ ꯍꯧꯖꯤꯛꯅꯦ ꯑꯗꯨꯝ ꯂꯥꯛꯏ ꯃꯈꯣꯡꯁꯤꯗ꯫ ꯉꯥ ꯑꯣꯏ ꯃꯥꯜꯂꯦ꯫ ꯀꯥꯏꯗ? ꯃꯆꯤ ꯀꯥꯗꯣꯏꯃꯤ꯫ ꯅꯨꯄꯥ ꯅꯨꯄꯤ ꯇꯣꯉꯥꯟ ꯊꯝꯃꯤ ꯃꯥꯜꯂꯦ꯫ ꯃꯊꯛꯇꯁꯨ ꯂꯩ ꯃꯥꯜꯂꯦ꯫ ꯒꯅꯦꯁ ꯄꯥꯔꯀꯤꯡꯅ ꯂꯩꯇ ꯀꯩꯅꯣ ꯂꯩꯕꯅꯤ꯫ ꯒꯣꯜ ꯄꯣꯁ ꯂꯩꯔꯝꯕꯅꯤ꯫ ꯄꯥꯈ꯭ꯔꯦ꯫ ꯅꯪ ꯊꯤ ꯐꯥꯏꯗꯔꯦ ꯀꯩꯒꯤꯅꯣ? ꯁꯤꯅ ꯃꯌꯥꯝ ꯙꯣꯅꯦꯁ ꯄꯥꯔꯀꯤ ꯏꯪꯂꯤꯁꯇ ꯍꯣꯔꯟꯕꯤꯜ ꯀꯥꯏꯗꯨꯅꯤ ꯃꯌꯥꯝ꯫ ꯑꯁꯤ ꯎꯔꯣꯛꯅꯤ ꯃꯌꯥꯝ, ꯃꯈꯟ ꯃꯈꯟ ꯎꯔꯣꯛꯅꯤ ꯁꯤꯅ꯫ ꯑꯁꯤꯅꯦ ꯍꯥꯏꯕ ꯃꯈꯥ ꯂꯥꯛꯏꯗꯣ꯫ ꯍꯥꯟꯅꯗꯤꯅꯦ ꯃꯌꯥꯝ ꯑꯃ ꯂꯩꯔꯝꯃꯤ ꯈꯪꯕ, ꯍꯧꯖꯤꯛꯇꯤ ꯑꯅꯤ ꯑꯍꯨꯝ ꯈꯛꯇ ꯉꯥꯏꯔꯦ꯫ ꯍꯟꯗꯛꯇꯤ ꯃꯌꯥꯝ ꯆꯪꯉꯝꯅꯤꯅꯦ꯫ ꯀꯔꯝꯕꯅꯣ? ꯁꯤꯒ ꯃꯅꯥꯛꯇ ꯐꯝꯃꯤꯁꯦ ꯅꯪ ꯎꯗꯦ? ꯃꯅꯥꯛꯇ ꯐꯝꯃꯤꯁꯦ ꯎꯗ꯭ꯔꯣ? ꯂꯪꯖꯥ ꯂꯩꯔꯦ ꯃꯌꯥꯝ꯫ ꯃꯊꯪꯗ ꯀꯩ ꯀꯩꯅꯣ ꯃꯌꯥꯝ ꯑꯇꯩ ꯊꯣꯛꯂꯛꯄ ꯌꯦꯡꯍꯟꯒꯦ ꯃꯌꯥꯝꯗ꯫ ꯃꯌꯥꯝꯗ ꯃꯤꯠꯌꯦꯡ ꯇꯥꯍꯟꯅꯕ ꯇꯧꯖꯒꯦ꯫ ꯑꯗꯣ ꯁꯤ ꯂꯪꯖꯥꯁꯦ ꯀꯩꯅꯣ, ꯍꯤꯃꯥꯂꯌꯥꯟ ꯁꯨꯀꯨꯟꯅꯦ ꯍꯥꯏꯁꯦ꯫ ꯃꯌꯥꯝꯁꯤ ꯃꯌꯥꯝ ꯀꯣꯏꯅꯔꯤ꯫ ꯑꯁꯤꯒꯅꯦ ꯍꯥꯟꯅꯅꯦ ꯀꯩꯅꯣ ꯂꯩꯔꯝꯕꯅꯤ, ꯎꯠ ꯄꯥꯈꯤꯗꯣ ꯂꯩꯔꯝꯕꯅꯤ꯫ ꯑꯁꯤꯗ ꯃꯌꯥꯝ ꯆꯤꯡꯒꯤ ꯌꯦꯟꯗ ꯂꯩꯔꯦ꯫ ꯑꯁꯦ ꯃꯃꯩ ꯁꯥꯡꯅ ꯂꯣꯏꯕꯅꯤ꯫ ꯃꯃꯩ ꯌꯥꯎꯗꯕꯩ ꯋꯥꯅꯤ ꯍꯥ꯫ ꯁꯦ ꯑꯃꯅꯦ ꯃꯃꯩ ꯁꯥꯡꯅꯕꯅꯤ ꯁꯦ꯫ ꯑꯂꯥꯕꯁꯤꯅꯦ ꯃꯃꯩꯁꯦ ꯁꯥꯡꯕꯅꯤ꯫ ꯃꯆꯨ ꯐꯖꯩ꯫ ꯃꯩ ꯆꯥꯛ ꯑꯗꯨꯃꯥꯏꯅ ꯇꯧꯋꯦ ꯃꯁꯥ꯫ ꯑꯩ ꯆꯥꯕꯗ ꯌꯥꯝ ꯍꯥꯎꯔꯦ ꯍꯥꯏꯕꯅꯤ꯫ ꯃꯈꯣꯡ ꯅꯥꯔꯦ ꯌꯦꯡꯉꯨꯁꯦ꯫ ꯂꯥꯏꯅꯥ ꯂꯥꯏꯊꯨꯡ ꯇꯧꯔꯦ꯫ ꯑꯁꯤꯅ ꯅꯤꯄꯥꯅꯤ꯫ ꯑꯃꯁꯤ ꯅꯤꯄꯥꯅꯤ꯫ ꯑꯁꯤ ꯑꯅꯤꯁꯤ ꯅꯨꯄꯤꯅꯤ꯫ ꯑꯁꯤ ꯅꯨꯄꯤꯅꯦ ꯍꯥꯏꯕ꯫ ꯃꯆꯨꯁꯤ ꯑꯁꯤꯅ ꯁꯤ ꯑꯅꯤꯁꯤ꯫ ꯑꯗꯩ ꯃꯁꯥ ꯐꯟꯕꯗꯨ ꯅꯤꯄꯥꯅꯦ ꯍꯥꯏꯕ꯫ ꯑꯗꯨꯅꯦꯕ꯫ ꯑꯁꯤ ꯑꯅꯤ, ꯑꯁꯤ ꯑꯅꯤ ꯂꯩꯔꯦ ꯅꯨꯄꯤ꯫ ꯃꯆꯨꯁꯤꯗꯤ꯫ ꯅꯤꯄꯥꯁꯤꯅ ꯐꯖꯕꯅꯦꯕ꯫ ꯑꯍꯨꯝ ꯂꯩ꯫ ꯑꯍꯨꯝꯅꯤ꯫ ꯑꯇꯩꯁꯤꯅ ꯑꯃꯣꯝꯅꯤ꯫ ꯑꯁꯤꯁꯦ ꯐꯖꯩ꯫ ꯁꯤꯁꯦ꯫ ꯃꯆꯨꯁꯤꯒ꯫ ꯃꯌꯥꯝ ꯑꯩꯈꯣꯏ ꯂꯣꯏꯁꯤꯟꯕꯩ ꯃꯇꯥꯡ ꯍꯥꯏꯗꯣ ꯌꯧꯔꯛꯑ ꯃꯥꯜꯂꯦ꯫ ꯑꯗꯣ ꯑꯩꯈꯣꯏ ꯎꯂꯨꯛꯇꯣ ꯀꯥꯏꯅ, ꯑꯩꯈꯣꯏ ꯎꯂꯨꯛꯇꯣ꯫ ꯑꯩꯈꯣꯏ ꯎꯂꯨꯛꯇꯣ, ꯑꯩꯈꯣꯏ ꯎꯂꯨꯛꯇꯣ ꯑꯝꯇ ꯌꯦꯡꯒꯦ꯫ ꯑꯩꯈꯣꯏ ꯎꯂꯨꯛꯇꯣ꯫ ꯂꯥꯛꯑꯣ ꯑꯃꯨꯛꯇ꯫ ꯑꯩꯗꯤ ꯉꯧꯔꯣꯛ ꯉꯧꯕ ꯎꯂꯨꯛꯀꯤ ꯍꯥꯏꯗꯣ꯫ ꯂꯥꯛꯑꯣ ꯑꯃꯨꯛꯇ꯫ ꯎꯍꯧꯗ꯭ꯔꯦ, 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 ꯐꯖꯅ꯫ ꯐꯖꯅ ꯂꯥꯛꯑꯣꯗ꯫ ꯅꯠꯇꯦ, ꯑꯝꯇ ꯇꯧꯔꯛꯑꯣ꯫ ꯃꯌꯥꯝ ꯅꯨꯡꯉꯥꯏꯕ ꯁꯤꯅꯤ꯫ ꯍꯥꯏꯕꯗꯤ ꯑꯩꯈꯣꯏ ꯉꯁꯤ ꯑꯩꯈꯣꯏ ꯁꯤꯕꯩꯖꯂꯥ ꯀꯣꯏꯕꯁꯦ ꯉꯁꯤꯗꯤ ꯍꯣꯊꯥꯠ, ꯍꯥꯏꯕꯗꯤ ꯈꯪꯍꯧꯗꯅ ꯑꯩꯈꯣꯏꯒꯤ ꯄ꯭ꯂꯦꯅꯤꯡ ꯑꯣꯏꯕ ꯄꯣꯠꯅꯤꯁꯦ꯫ ꯍꯨꯏ ꯂꯩꯔꯦ, ꯍꯨꯏ ꯂꯩꯔꯦ꯫ ꯁꯤ ꯌꯣꯛꯄꯅꯤ꯫ ꯁꯤꯗꯤ ꯑꯌꯣꯛꯄꯅꯤ꯫ ꯁꯤ ꯂꯝ ꯍꯨꯏ ꯅꯠꯇꯦ, ꯁꯤꯗꯤ ꯗꯦꯁꯤ ꯍꯨꯏꯅꯤ꯫ ꯑꯗꯨꯅ ꯃꯌꯥꯝ ꯉꯁꯤ ꯌꯥꯝ ꯅꯨꯡꯉꯥꯏꯔꯦ꯫ ꯑꯩꯈꯣꯏ ꯏꯅꯥꯎ, ꯈ꯭ꯋꯥꯏꯗꯒꯤ ꯍꯦꯟꯅ ꯅꯨꯡꯉꯥꯏꯕꯗꯤ ꯑꯩꯈꯣꯏ ꯏꯅꯥꯎ ꯇꯨꯁꯥꯔ, ꯃꯥꯅ ꯑꯩꯈꯣꯏ ꯈꯔꯒ ꯑꯩꯈꯣꯏ ꯌꯥꯎꯕꯤꯕꯁꯦ ꯑꯩꯈꯣꯏ ꯌꯥꯝ ꯈ꯭ꯋꯥꯏꯗꯒꯤ ꯍꯦꯟꯅ ꯅꯨꯡꯉꯥꯏꯕꯅꯤꯀꯣ꯫ ꯑꯩꯈꯣꯏ ꯏꯅꯥꯎ ꯇꯨꯁꯥꯔꯁꯤꯅ ꯃꯥꯁꯦ ꯑꯦꯛꯖꯥꯝ ꯂꯩ ꯌꯥꯎꯕ ꯉꯝꯃꯣꯏꯅ ꯇꯧꯔꯝꯕꯗꯣ, ꯃꯥꯅ ꯑꯦꯛꯖꯥꯝꯁꯦ ꯉꯁꯤ ꯑꯣꯏꯗꯔꯦ ꯍꯥꯏꯕꯗꯨꯒ ꯃꯥꯁꯦ ꯌꯥꯎꯔꯦ꯫ ꯑꯗꯣ ꯌꯥꯝ ꯅꯨꯡꯉꯥꯏꯔꯦ ꯉꯁꯤ ꯑꯩꯈꯣꯏ ꯏꯅꯥꯎ ꯌꯥꯎꯕꯁꯦ꯫ ꯑꯩꯈꯣꯏ ꯏꯅꯥꯎ ꯇꯨꯁꯥꯔꯗꯨꯕꯨ ꯑꯝꯇ ꯑꯩꯈꯣꯏ ꯏꯅꯥꯎꯗꯣ ꯁꯦ ꯑꯩꯈꯣꯏ ꯏꯅꯥꯎꯗꯨꯅꯦ ꯍꯥꯏꯕꯁꯦ꯫ ꯑꯩꯈꯣꯏ ꯈ꯭ꯋꯥꯏꯗꯒꯤ ꯅꯨꯡꯁꯤꯖꯕ ꯏꯅꯥꯎꯅꯤ꯫ ꯑꯗꯣ ꯃꯌꯥꯝ ꯃꯊꯪ ꯃꯊꯪ ꯌꯦꯡꯍꯟꯖꯔꯒꯦ꯫ ꯉꯁꯤꯗꯤ ꯋꯥꯔꯦ꯫ ꯃꯌꯥꯝ ꯑꯩꯈꯣꯏ ꯉꯁꯤ ꯁꯤꯄꯥꯏꯖꯂꯥ ꯇꯨꯔ ꯂꯣꯏꯔꯦ꯫ ꯍꯧꯖꯤꯛ ꯁꯤꯄꯥꯏꯖꯂꯥ ꯊꯣꯛꯑꯅꯤ꯫ ꯁꯤꯒ ꯑꯩꯈꯣꯏ ꯃꯌꯥꯝ ꯂꯥꯛꯄꯤꯅꯕ ꯃꯌꯥꯝ ꯂꯩꯔꯦ꯫ ꯃꯌꯥꯝ ꯃꯣꯏꯕꯥꯅꯤꯁꯦ ꯇꯥꯟꯅꯔꯤ, ꯃꯣꯏꯁꯦ ꯉꯁꯤ ꯍꯜꯂꯁꯦ ꯂꯩꯔꯁꯦ ꯍꯥꯏꯅ꯫ ꯑꯩꯅꯗꯤ ꯂꯩꯔꯣꯏ ꯍꯥꯏꯕꯅꯦꯕ꯫ ꯑꯗꯣ ꯃꯌꯥꯝ ꯍꯣꯔꯦꯟ ꯑꯃꯨꯛ ꯐꯪꯅꯁꯤ꯫ ꯍꯣꯔꯦꯟ ꯍꯥꯏꯗꯤ ꯃꯊꯪ ꯚꯤꯗꯤꯑꯣꯗ ꯅꯦꯛꯁꯇ ꯑꯃꯨꯛ ꯐꯪꯅꯁꯤ ꯃꯌꯥꯝ꯫ ꯑꯗꯣ ꯃꯌꯥꯝ ꯑꯩꯒꯤ ꯆꯦꯅꯦꯜꯗ ꯂꯥꯏꯛ, ꯁꯕꯁꯀ꯭ꯔꯥꯏꯕ, ꯁꯤꯌꯥꯔ, ꯀꯣꯃꯦꯟ ꯇꯧꯕꯤ ꯃꯌꯥꯝ꯫ ꯃꯌꯥꯝꯅ ꯁꯞꯄꯣꯔꯠ ꯇꯧꯕꯤꯔꯒ ꯑꯩꯁꯨ ꯆꯦꯅꯦꯜꯁꯦ ꯇꯧꯕꯗ ꯌꯥꯝꯅ ꯑꯩꯉꯣꯟꯗ ꯅꯨꯡꯉꯥꯏꯕ ꯑꯃ ꯐꯥꯎꯕ ꯍꯥꯏꯕ ꯇꯥꯔꯦ꯫ ꯑꯗꯨꯅ ꯃꯌꯥꯝ ꯈꯔ ꯁꯞꯄꯣꯔꯠ ꯇꯧꯕꯤꯌꯨ꯫ ꯑꯗꯣ ꯕꯥꯏ ꯃꯌꯥꯝ, ꯉꯁꯤꯒꯤꯗꯤ ꯁ꯭ꯋꯥꯏꯗ ꯕ꯭ꯂꯣꯒꯁꯦ ꯂꯣꯏꯁꯤꯜꯂꯒꯦ꯫ ꯕꯥꯏ꯫